ꯆꯤꯔꯨ ꯅꯥꯒꯥ ꯂꯩꯔꯤꯕ ꯀꯩꯅꯣꯁꯤ ꯀꯨꯀꯤꯅꯦꯅ ꯑꯩꯈꯣꯏꯕꯨ ꯄꯟꯁꯤꯟꯕꯤꯔꯝꯕ, ꯅꯞꯁꯤꯟꯕꯤꯔꯝꯕꯁꯤ ꯌꯥꯝ ꯅꯨꯡꯉꯥꯏꯖꯗꯦ꯫ ꯀꯥꯡꯆꯨꯞ ꯆꯤꯔꯨꯒꯤ ꯚꯤꯂꯦꯖ ꯆꯤꯌꯔꯃꯦꯟ꯫ ꯑꯩ ꯃꯅꯤꯄꯨꯔꯁꯤ ꯐꯖꯈ꯭ꯔꯕ ꯏꯁꯣꯔꯅ ꯊꯝꯕꯤꯔꯝꯕ ꯃꯅꯤꯄꯨꯔ ꯌꯦꯜꯍꯧꯃꯤ ꯃꯌꯥꯝꯒꯤ ꯂꯝꯁꯤ ꯌꯥꯝ ꯅꯨꯡꯁꯤ ꯆꯥꯟꯅꯅ ꯂꯩꯃꯤꯟꯅꯔꯝꯕꯁꯤ ꯉꯁꯤꯗꯤ ꯁꯨꯃꯥꯏꯅ ꯏꯈꯪ ꯈꯪꯍꯧꯗꯅ ꯃꯅꯤꯄꯨꯔꯁꯤꯗ ꯑꯩꯒꯤ ꯑꯩꯒꯤ ꯍꯥꯏꯅ ꯇꯥꯜꯂꯛꯄꯗ ꯆꯤꯔꯨ ꯅꯥꯒꯥ ꯂꯩꯔꯤꯕ ꯀꯩꯅꯣꯁꯤ ꯀꯨꯀꯤꯅꯦꯅ ꯑꯩꯈꯣꯏꯕꯨ ꯄꯟꯁꯤꯟꯕꯤꯔꯝꯕ, ꯅꯞꯁꯤꯟꯕꯤꯔꯝꯕꯁꯤ ꯌꯥꯝ ꯅꯨꯡꯉꯥꯏꯖꯗꯦ꯫ ꯆꯤꯔꯨꯁꯤ ꯅꯥꯒꯥꯅꯤ꯫ ꯉꯁꯤ ꯐꯥꯎꯕꯗ UNCꯒꯤ ꯅꯥꯒꯥꯒꯤ ꯀꯩꯅꯣꯗ ꯃꯣꯏꯒꯤ ꯏꯟꯁꯇ꯭ꯔꯛꯁꯟ ꯃꯈꯥꯗ ꯌꯥꯝ ꯐꯖꯅ ꯆꯦꯛꯁꯤꯟꯅ ꯍꯧꯖꯤꯛ ꯄꯥꯟꯖꯩ꯫ ꯀꯥꯡꯆꯨꯞ ꯆꯤꯔꯨꯁꯤ ꯍꯧꯖꯤꯛꯁꯤ ꯄꯥꯔꯤꯄꯨꯔꯤꯗꯒꯤ ꯂꯩꯔꯛꯂꯕ ꯍꯤꯁꯇ꯭ꯔꯤ ꯑꯣꯏꯕ ꯀꯥꯡꯆꯨꯞꯅꯤ, ꯀꯥꯡꯆꯨꯞ ꯆꯤꯔꯨꯁꯤ꯫ ꯑꯗꯨꯅ ꯍꯥꯟꯅ ꯅꯤꯡꯊꯧ ꯄꯥꯜꯂꯤꯉꯩꯗ ꯅꯤꯡꯊꯧꯅ ꯑꯗꯨꯋꯥꯏꯗ ꯄꯣꯊꯥꯐꯝ ꯕꯪꯂꯣ ꯍꯥꯏꯅ ꯂꯩꯔꯝꯕ ꯃꯐꯝ ꯑꯃꯅꯤ꯫ ꯑꯗꯨꯅ ꯉꯁꯤꯗꯤ ꯈꯪꯍꯧꯗꯅ ꯃꯌꯥꯝ ꯃꯣꯏꯒꯤ ꯀꯨꯀꯤ ꯍꯥꯏꯁꯤꯅ ꯆꯪꯁꯤꯜꯂꯛꯑꯒ ꯆꯤꯔꯨꯁꯤꯕꯨ ꯋꯥꯔ ꯐꯤꯜ ꯑꯣꯟꯊꯣꯛꯄꯤꯕꯁꯤ ꯌꯥꯝ ꯅꯨꯡꯉꯥꯏꯖꯗꯦ꯫ ꯑꯩꯈꯣꯏ ꯉꯁꯤꯁꯨ ꯑꯩꯈꯣꯏ ꯌꯦꯜꯍꯧꯃꯤꯅꯤ, ꯍꯌꯦꯡꯁꯨ ꯑꯣꯏꯈꯤꯅꯤ, ꯍꯪꯆꯤꯠꯁꯨ ꯑꯣꯏꯈꯤꯅꯤ, ꯇꯨꯡꯗꯁꯨ ꯂꯥꯛꯈꯤꯅꯤ꯫ ꯃꯅꯤꯄꯨꯔ ꯏꯃꯥ ꯂꯩꯕꯥꯛꯁꯤꯗ ꯑꯩꯈꯣꯏ ꯂꯦꯡꯗꯅ ꯃꯅꯤꯄꯨꯔ ꯌꯦꯜꯍꯧꯃꯤꯒ ꯄꯨꯟꯁꯤꯜꯂꯀꯥꯟꯗ ꯊꯕꯛ ꯆꯪꯁꯤꯟꯖꯒꯅꯤ꯫ ꯈꯨꯗꯤꯡꯃꯛꯇ ꯑꯩꯈꯣꯏꯁꯨ ꯁꯔꯨꯛ ꯌꯥꯖꯒꯅꯤ꯫ ꯃꯅꯤꯄꯨꯔ ꯀꯥꯏꯕ ꯌꯥꯔꯣꯏ, ꯃꯅꯤꯄꯨꯔ ꯏꯃꯥ ꯂꯩꯕꯥꯛꯅꯤ ꯍꯥꯏꯕꯁꯤ ꯊꯝꯖꯔꯒ ꯁ꯭ꯋꯥꯏꯗ ꯈꯤꯇꯪ ꯊꯝꯖꯒꯦ꯫ Thank you. ꯑꯂꯦꯟ ꯊꯉꯥ꯫